ꯍꯪꯒꯥꯝꯊꯥꯕꯤ ꯌꯨꯊ ꯀ꯭ꯂꯕ, HYCꯅ ꯁꯤꯟꯗꯨꯅ ꯆꯌꯣꯜ ꯑꯃ ꯆꯪꯅ ꯄꯥꯡꯊꯣꯛꯇꯨꯅ ꯖꯅꯋꯥꯔꯤ 1ꯗꯒꯤ ꯍꯧꯔꯒ 7ꯇ ꯂꯣꯏꯁꯤꯟꯈꯤꯕ ꯍꯪꯒꯥꯝꯊꯥꯕꯤ ꯁ꯭ꯄꯣꯔꯠꯁ ꯋꯤꯛ 2026ꯀꯤ ꯃꯅꯥ ꯃꯊꯨꯝ ꯌꯦꯟꯊꯣꯛꯄꯒꯤ ꯊꯧꯔꯝ ꯍꯪꯒꯥꯝꯊꯥꯕꯤ ꯀꯝꯃ꯭ꯌꯨꯅꯤꯇꯤ ꯍꯣꯜꯗ ꯄꯥꯡꯊꯣꯛꯈ꯭ꯔꯦ꯫ ꯄ꯭ꯔꯣꯐꯦꯁꯔ ꯑꯕꯗꯨꯜ ꯁꯠꯇꯔ ꯁꯥꯍ, ꯄ꯭ꯔꯤꯟꯁꯤꯄꯥꯜ, ꯂꯤꯂꯣꯡ ꯍꯥꯎꯔꯩꯕꯤ ꯀꯣꯂꯦꯖ, ꯃꯣꯍꯝꯃꯗ ꯅꯖꯃꯨꯜ ꯍꯨꯗꯥ ꯈꯥꯟ, MCS, SDO Tengnoupal ꯑꯃꯁꯨꯡ ꯃꯆꯤ ꯑꯕꯗꯨꯜ ꯕꯥꯔꯤꯛ, ꯀꯥꯎꯟꯁꯤꯂꯔ, ꯂꯤꯂꯣꯡ ꯃ꯭ꯌꯨꯅꯤꯁꯤꯄꯥꯜ ꯀꯥꯎꯟꯁꯤꯜ ꯑꯃꯁꯨꯡ ꯑꯇꯣꯞꯄ ꯃꯁꯛ ꯅꯥꯏꯕ ꯃꯤꯑꯣꯏ ꯀꯌꯥꯅ ꯃꯌꯥꯏ ꯇꯥꯡꯕ ꯂꯧꯗꯨꯅ ꯄꯥꯡꯊꯣꯛꯈꯤꯕ ꯊꯧꯔꯝ ꯑꯗꯨꯗ ꯀ꯭ꯂꯕ ꯑꯗꯨꯅ ꯀꯣꯟꯕ ꯃꯐꯝꯗꯒꯤ ꯃꯦꯊꯃꯦꯇꯤꯛꯁꯇ PhD ꯐꯪꯂꯛꯈꯤꯕ ꯁꯩꯗ ꯁꯕꯅꯝ, ꯅꯤꯠ UG ꯑꯦꯛꯖꯥꯃꯤꯅꯦꯁꯟꯗ ꯃꯥꯏ ꯄꯥꯛꯂꯛꯈ꯭ꯔꯕꯤ ꯑꯜꯕꯤꯅꯥ ꯁꯥꯍꯅꯤ ꯈꯨꯂꯥꯛꯄꯝ ꯑꯃꯁꯨꯡ ꯀ꯭ꯂꯥꯁ 10 ꯑꯃꯁꯨꯡ 12ꯀꯤ ꯄꯔꯤꯈ꯭ꯌꯥꯗ ꯃꯥꯔꯛ ꯋꯥꯡꯅ ꯐꯪꯂꯛꯄ ꯁꯥꯇ꯭ꯔꯁꯤꯡꯗꯁꯨ ꯃꯅꯥ ꯃꯊꯨꯝ ꯄꯤꯗꯨꯅ ꯑꯣꯛꯈꯤ꯫ HYCꯅ ꯁꯤꯟꯗꯨꯅ ꯄꯥꯡꯊꯣꯛꯈꯤꯕ ꯁꯦꯀꯦꯟ ꯅꯥꯠ ꯀꯤꯔꯥꯠ ꯑꯃꯁꯨꯡ ꯏꯁꯂꯥꯃꯤꯛ ꯀ꯭ꯋꯤꯖ ꯀꯝꯄꯤꯇꯤꯁꯟꯗ ꯃꯀꯣꯛ ꯃꯊꯪ ꯇꯥꯈ꯭ꯔꯕꯁꯤꯡꯗꯁꯨ ꯃꯅꯥ ꯌꯦꯟꯊꯣꯛꯈꯤ꯫ ꯊꯧꯔꯝꯒꯤ ꯁꯔꯨꯛ ꯑꯃ ꯑꯣꯏꯅ ꯀꯕꯥꯗꯤꯒꯤ ꯐꯥꯏꯅꯦꯜ ꯃꯦꯆꯁꯨ ꯁꯥꯟꯅꯈꯤ꯫ ꯁ꯭ꯄꯣꯔꯠꯁ ꯋꯤꯛ ꯄꯥꯡꯊꯣꯛꯄ ꯑꯃꯁꯨꯡ ꯃꯅꯥ ꯃꯊꯨꯝ ꯌꯦꯟꯊꯣꯛꯄꯒꯤ ꯊꯧꯔꯝ ꯑꯗꯨꯗ ꯁꯔꯨꯛ ꯌꯥꯈꯤꯕ ꯁꯦꯜꯒꯤ, ꯄꯥꯡꯒꯜꯒꯤ ꯑꯃꯁꯨꯡ ꯋꯥꯈꯜ ꯂꯧꯁꯤꯡꯒꯤ ꯃꯇꯦꯡ ꯇꯧꯈꯤꯕ ꯄꯨꯝꯅꯃꯛꯄꯨ HYCꯒꯤ ꯁ꯭ꯄꯣꯔꯠꯁ ꯁꯦꯀ꯭ꯔꯦꯇꯔꯤ ꯁꯂꯤꯝ ꯈꯥꯟꯅ ꯊꯥꯒꯠꯄ ꯐꯣꯡꯗꯣꯛꯈꯤ꯫